ꯅꯥꯒꯥꯁꯤꯡꯒꯤ ꯑꯦꯄꯦꯛꯁ ꯕꯣꯗꯤ ꯑꯃ ꯑꯣꯏꯔꯤꯕ ꯌꯨꯅꯥꯏꯇꯦꯗ ꯅꯥꯒꯥ ꯀꯥꯎꯟꯁꯤꯜ, UNC, Myanmar ꯕꯦꯁ ꯀꯨꯀꯤ ꯃꯤꯂꯤꯇꯦꯟꯠꯁ, KNA-Bꯅ ꯏꯟꯗꯣ ꯃ꯭ꯌꯥꯟꯃꯥꯔ ꯕꯣꯔꯗꯔ ꯑꯣꯏꯔꯤꯕ ꯀꯥꯝꯖꯣꯡ ꯗꯤꯁꯇ꯭ꯔꯤꯛꯀꯤ ꯈꯨꯜꯁꯤꯡꯗ ꯑꯃꯗꯤ ꯁꯦꯅꯥ ꯀꯩꯊꯦꯜ ꯈꯨꯜꯗ ꯆꯠꯊꯔꯛꯈꯤꯕ ꯊꯧꯑꯣꯡꯁꯤꯡꯕꯨ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ Office of the Working Committee, United Naga Councilꯒꯤ ꯃꯥꯏꯀꯩꯗꯒꯤ ꯊꯥꯗꯣꯔꯛꯄ ꯆꯦꯔꯣꯜ ꯑꯃꯗ ꯃ꯭ꯌꯥꯟꯃꯥꯔꯗ ꯕꯦꯁ ꯇꯧꯕ ꯈꯨꯠꯂꯥꯏ ꯄꯥꯏꯕꯁꯤꯡꯅ ꯏꯟꯗꯣ ꯃ꯭ꯌꯥꯟꯃꯥꯔ ꯕꯣꯔꯗꯔꯗ ꯂꯥꯟꯁꯤꯜꯂꯛꯇꯨꯅ ꯅꯥꯒꯥ ꯈꯨꯜꯁꯤꯡ ꯍꯥꯏꯕꯗꯤ ꯅꯥꯝꯂꯤ, ꯋꯥꯡꯂꯤ, ꯑꯁꯥꯡ ꯈꯨꯂꯦꯟ ꯑꯃꯗꯤ ꯆꯣꯔꯣꯈꯨꯜꯗ ꯌꯨꯝ ꯃꯩ ꯊꯥꯕꯒꯤ ꯊꯧꯑꯣꯡ ꯆꯠꯊꯔꯛꯄ ꯑꯃꯗꯤ ꯁꯤꯅꯥ ꯀꯩꯊꯦꯜꯒꯤ ꯂꯨꯡꯊꯥꯔ ꯍꯤꯜ ꯔꯦꯟꯖꯇ ꯅꯣꯡꯃꯩ ꯀꯥꯞꯁꯤꯜꯂꯛꯇꯨꯅ ꯃꯤꯆꯝ ꯀꯌꯥ ꯁꯣꯛꯍꯟꯕꯒꯤ ꯊꯧꯑꯣꯡꯕꯨ ꯌꯥꯅꯤꯡꯗꯕ ꯐꯣꯡꯗꯣꯔꯛꯂꯤ꯫ ꯅꯥꯒꯥ ꯈꯨꯟꯁꯤꯡ ꯑꯁꯤꯗ ꯑꯇꯝꯅꯅ ꯆꯠꯊꯔꯛꯂꯤꯕ ꯊꯧꯑꯣꯡꯁꯤꯡ ꯑꯁꯤ ꯏꯟꯗꯤꯌꯥ ꯁꯣꯚꯔꯦꯟꯇꯤꯗ ꯁꯤꯡꯅꯕꯅꯤ ꯑꯃꯗꯤ ꯅꯥꯒꯥꯁꯤꯡꯒꯤ ꯄꯨꯟꯁꯤꯗ ꯑꯌꯦꯠ ꯑꯄꯟ ꯄꯤꯕꯅꯤ꯫ UNCꯅ ꯁꯦꯟꯇ꯭ꯔꯦꯜ ꯁꯦꯀ꯭ꯌꯨꯔꯤꯇꯤ ꯐꯣꯔꯁ ꯗꯤꯄ꯭ꯂꯣꯏ ꯇꯧꯗꯨꯅ ꯂꯩꯔꯤꯕ ꯃꯐꯝꯗ ꯑꯁꯤꯒꯨꯝꯕ ꯊꯧꯑꯣꯡ ꯆꯠꯊꯔꯛꯄꯒꯤꯗꯃꯛ ꯁꯦꯟꯇ꯭ꯔꯦꯜ ꯂꯩꯉꯥꯛꯄꯨ ꯄꯦꯟꯗꯕ ꯐꯣꯡꯗꯣꯔꯛꯂꯤ꯫